그런지 맴 혹시 ꯑꯩꯈꯣꯏꯅ ꯕꯣꯔꯂꯥꯏ ꯃꯊꯦꯜꯁꯦ ꯃꯦꯝ ꯌꯦꯟ ꯊꯣꯡꯕ ꯌꯥꯝ ꯁꯤ ꯂꯩꯔꯦꯀꯣ ꯌꯦꯟ ꯊꯣꯡꯕꯁꯦ ꯑꯗꯩ ꯇꯣꯉꯥꯟꯅ ꯃꯔꯤꯟ ꯃꯈꯣꯡ ꯑꯣꯏꯅ ꯊꯣꯡꯕ ꯀꯩꯅꯣ ꯂꯩꯔꯦ ꯃꯈꯜ ꯂꯩꯔꯦ ꯃꯦꯝ ꯑꯩꯈꯣꯏꯁꯦ ꯑꯩꯈꯣꯏ ꯚꯤꯗꯤꯑꯣ ꯅꯝꯕꯗꯣ ꯂꯣꯏꯁꯤꯜꯂꯀꯥꯟꯗ ꯂꯣꯏꯕ ꯍꯥꯏꯕꯗꯤ ꯂꯣꯏꯁꯤꯟꯖꯔꯒꯦ ꯍꯥꯏ ꯂꯣꯏꯔꯀꯥꯟꯗ ꯚꯤꯗꯤꯑꯣꯗꯣ ꯑꯩꯅ ꯃꯨꯊꯠ ꯊꯣꯛꯄꯗ ꯅꯝꯃꯝꯗꯔꯦꯕ ꯚꯤꯗꯤꯑꯣꯗꯣ ꯕꯦꯛꯇ ꯅꯝꯕꯗꯣ ꯑꯩꯈꯣꯏ ꯕꯦꯛꯇ ꯅꯝꯃꯦꯗꯣ ꯐ꯭ꯔꯟꯗ ꯅꯝꯗꯦꯕꯗꯣ ꯐꯣꯟ ꯂꯥꯛꯄꯗ ꯃꯨꯠꯂꯦ ꯅꯨꯡꯉꯥꯏꯇꯦ ꯃꯤꯅꯤꯠ 3ꯃꯨꯛꯇ ꯍꯦꯟꯅ ꯁꯥꯡꯗꯦꯕꯗꯣ ꯑꯩꯈꯣꯏꯗꯤ ꯁꯤꯒꯨꯝꯕ ꯃꯤꯁꯇꯦꯛꯁꯤ ꯌꯥꯝ ꯂꯩꯕꯖꯥꯠꯅꯤ ꯑꯩꯈꯣꯏ ꯐ꯭ꯂꯥꯏꯠ ꯃꯣꯠ ꯊꯝꯃꯒ ꯅꯝꯃꯝꯒꯗꯕ ꯑꯗꯣ ꯃꯦꯝ ꯉꯁꯤꯒꯤꯗꯤ ꯅꯨꯡꯁꯨ ꯅꯨꯡꯉꯥꯏꯇꯦ ꯊꯋꯥꯏ ꯌꯥꯝ ꯅꯨꯡꯉꯥꯏꯇꯦ ꯆꯥꯈꯩ ꯆꯥꯊꯣꯛꯑꯒ ꯚꯤꯗꯤꯑꯣ ꯅꯝꯃꯝꯗꯦ ꯑꯗꯨꯅ ꯃꯦꯝ ꯑꯩꯈꯣꯏ ꯚꯤꯗꯤꯑꯣꯁꯦ ꯉꯁꯤꯒꯤ ꯃꯇꯥꯡꯁꯤ ꯂꯣꯏꯁꯤꯟꯖꯔꯒꯦ